Nanawa Dathoi Nang Adumaina Togano Athoi Shaujinaraga Aibu Kanguna now Nanawa Da Nang Adumaina Togun Havene I Posing the Laura Geva Wakalda Athoi Momo Noxay Athoi ki plan Kudema Mai Park Lani Kanbada Harauzay Aduba Athoi Mamang the Mi Gat Hinarak Labasu Nanawagi Wahiwata Wangang Konjelda Asumna Nushiva Amuk Fawa Audrey Athoi Fore Adudi Kakalo Asumna Nanawabu Mayum Mapada Tanamaga Athoi Hayingshu Ailakani Ado Horen ay phone tarake Nanawa Tarakano Athoi Oh Fai Aina kari gumba phone tarakpada Pairak traba Numidang oirasu Nayum dalakani Masi madi khongo Masi haram duna Athoi Gari du thauduna sakirami Asumna Numidangi matam yaurak lavada Tombi Masa nungai taba horaktuna Hip lagalay Achauwa Ima Chakse khara chathok se Tombi Nanawga chathok uro Ima di Kok se amna ngawe Ngai hak pothaki ge Khanghaudana phone gi ringtol ama lai Achauwa Magi phone do paikhatuna yengi Adubu lakliba phone du di Nanawda gi orami Achauwa Nanawda yinglaga Kanagi phone oduna Nanawa Pakhat pana wa ngang bangamda Tombi Ibungo Kanagi phono Nanawa pakhat na Imana bagine School ki pau phone na bada ID phone pai dina moina ama pirakpane Tombi Masaga nare Sana na sauna Khonjen kalab Hai Phone du Haujing ma pithu cho Imana ngasi phawa Napa leitre haiba khanghandana Mingwondagi lupa ama phawa Mating ni dana nakhoibu nahai tamhalakiba natro Tombi Mapi sinthara'i Aduga Makhatana Phattaba macha ngakta nakhoi Phattaba machani haisini Achauwa Ima Hayeng nanawbana marai Pithok charura sanishe Nasado Nasaga ngamdabaga Pothanaba tawro Nanawa Tumin luktaraga laikhri Tumin luktaraga lai Achauwa Ima Nanawa se Ekhoi gi mita angang oine urasu Mi gi mita di Chawrabane Phone se Paira sanuda Athoi Nanawa da message thajile e Phone paidri kai no Nanawa Mama na phone se ukhreda Adugi Phone do pithokrona ngangine Athoi Phare na Nang su pothana ba tawro Dada su tumlage ko Mang farase Nanawa Athoi Aduna Ngasai gido Ayamna lan khreba Dada bu Amukta ngakpiyu ko Nanawa Da Tumase Ay kaisum khandeba Noma Sum pau faunarakpana Nanawa su Athoi ga wari sanarakpadagi Koidaba haurai Chawba Mamau Nangbu warabo Mangol duda Hipli dubo Ayla eshe Tombi Moi pabong hale dana Chawba Nacha singdi Tumkrabara Tombi Tumkhri moi pabwa Moi pabwa Naphi angaubaduga Khangembam duda leptuna lairidubu kaigino Imungshida sanglo Chawba Mama Nang se nacha singi yengbada Yamna ware ko Lao Ai Nang bulawa la iye Tombi Wadi da moi pabong Icha semba hai sidi Mama mapagi hauna sani Ai Kari shuwa diye Chawba Shaurapna Phare mama Nang lehauro Aina haiba yadrabanina Ai Chale ko Tombi Moi pabwa Ngai khuwa Thonga alomda Chawba bu tanara Adubu
ꯊꯣꯡꯒꯥꯜ ꯍꯦꯛ ꯂꯥꯟꯊꯣꯛꯄꯒ ꯐꯤ ꯑꯉꯧꯕ ꯁꯦꯠꯄ ꯃꯌꯥꯝꯒꯤ ꯃꯇꯨꯡ ꯏꯟꯅꯔꯒ ꯆꯠꯈꯤ꯫ ꯇꯣꯝꯕꯤ ꯃꯤꯀꯞ ꯊꯣꯔꯛꯄꯗ ꯍꯨꯃꯥꯡꯅ ꯄꯨꯝꯂꯨꯞ ꯂꯨꯞꯂꯝꯃꯤ꯫ ꯑꯍꯤꯡꯗꯨ ꯇꯨꯝꯊꯕ ꯌꯥꯗ ꯍꯧꯈꯤꯔꯝꯃꯤ꯫ ꯑꯆꯧꯕ, ꯏꯃꯥ, ꯅꯁꯥ ꯅꯨꯡꯉꯥꯏꯇꯦ ꯍꯥꯏꯔꯒ ꯀꯩꯊꯦꯜ ꯑꯃꯨꯛ ꯊꯣꯛꯇꯨꯔꯕꯣ? ꯇꯣꯝꯕꯤ, ꯏꯕꯨꯡꯉꯣ, ꯏꯆꯥꯁꯨ ꯆꯪꯒꯗꯕ ꯀꯨꯏꯗ꯭ꯔꯦꯗꯣ꯫ ꯏꯃꯥꯅ ꯅꯥꯏ ꯍꯥꯏꯗꯨꯅ ꯍꯤꯞꯂꯒ ꯂꯩꯔꯗꯤ ꯏꯆꯥ ꯃꯤ ꯑꯣꯏꯕ ꯉꯝꯃꯣꯏꯌꯦ꯫ ꯏꯆꯥ ꯗꯣꯛꯇꯔ ꯑꯣꯏꯗꯕ ꯌꯥꯗꯦ꯫ ꯑꯗꯨꯒ ꯅꯅꯥꯎꯕꯨꯁꯨ ꯅꯪꯅ ꯁꯦꯝꯃꯛꯎꯀꯣ꯫ ꯑꯆꯧꯕ, ꯏꯃꯥ, ꯅꯪꯕꯨ ꯄꯣꯊꯥꯔꯣꯗ꯫ ꯇꯣꯝꯕꯤ ꯌꯥꯝ ꯐꯤꯡꯅ ꯍꯧꯒꯠꯂꯒ, ꯏꯃꯥ ꯅꯥꯕ ꯌꯥꯗꯦ꯫ ꯑꯆꯧꯕ, ꯁꯦ ꯄꯣꯠꯁꯦ ꯊꯥꯡꯒꯠꯂꯛꯎꯁꯦ꯫ ꯏꯃꯥ ꯊꯦꯡꯉꯦꯁꯦ꯫ ꯅꯅꯥꯎꯒ ꯈꯠꯅꯔꯝꯒꯅꯨꯀꯣ꯫ ꯑꯆꯧꯕ, ꯃꯃꯥꯅ ꯉꯍꯥꯟꯈꯩ ꯇꯧꯗꯕ ꯃꯑꯣꯡ ꯑꯃ ꯇꯧꯕꯗꯨꯗ ꯉꯛꯂꯒ ꯄꯣꯠꯇꯨ ꯃꯃꯥꯗ ꯊꯥꯡꯒꯠꯂꯝꯃꯒ ꯑꯆꯧꯕ ꯏꯃꯨꯡꯂꯣꯝꯗ ꯆꯪꯂꯛꯏ꯫ ꯇꯣꯝꯕꯤ ꯃꯅꯥ ꯃꯁꯤꯡꯗꯨ ꯄꯨꯔꯒ ꯃꯀꯣꯛꯇ ꯍꯥꯞꯂꯒ ꯍꯥꯊꯨ ꯀꯣꯟꯊꯣꯡꯗꯨ ꯀꯥꯟꯒꯦ ꯇꯧꯕꯒ ꯆꯠꯈꯤꯅꯨ ꯍꯥꯏꯕꯒꯤ ꯃꯇꯥꯒꯨꯝ ꯇꯣꯝꯕꯤ ꯀꯣꯟꯊꯣꯡꯗ ꯐꯅꯦꯛꯇꯨ ꯄꯜꯂꯒ ꯇꯨꯁꯤꯜꯂꯤ꯫ ꯇꯣꯝꯕꯤ ꯃꯌꯨꯝꯗ ꯍꯟꯅ ꯌꯦꯡꯂꯛꯄꯗ ꯀꯅꯥꯁꯨ ꯂꯩꯔꯝꯗꯦ꯫ ꯄꯣꯠꯁꯤꯡꯗꯨ ꯈꯣꯝꯖꯤꯜꯂꯒ ꯑꯃꯨꯛ ꯊꯣꯡꯒꯠꯂꯒ ꯊꯣꯔꯛꯏ꯫ ꯅꯅꯥꯎꯕ, ꯏꯃꯥ, ꯍꯣꯔꯦꯟ ꯀꯩꯊꯦꯜꯗꯒꯤ ꯉꯥꯃꯣꯛ ꯂꯩꯔꯛꯎꯀꯣ꯫ ꯇꯣꯝꯕꯤ, ꯍꯣꯏ, ꯂꯩꯔꯛꯀꯦ꯫ ꯅꯌꯥꯝꯕꯒ ꯈꯠꯅꯔꯝꯒꯅꯨꯀꯣ꯫ ꯇꯣꯝꯕꯤ ꯃꯥꯏ ꯑꯣꯟꯊꯣꯛꯄꯗꯗꯤ ꯀꯅꯥꯁꯨ ꯂꯩꯔꯝꯗꯦ꯫ ꯍꯥꯊꯨ ꯂꯥꯛꯄꯗ ꯃꯀꯣꯛ ꯉꯥꯎꯕ ꯍꯧꯔꯛꯇꯨꯅ ꯂꯩꯃꯥꯏꯗ ꯇꯨꯁꯤꯜꯂꯤ꯫ ꯂꯩꯔꯝꯂꯤꯕ ꯃꯤꯌꯥꯝꯅ ꯇꯣꯝꯕꯤꯕꯨ ꯍꯣꯁꯄꯤꯇꯥꯜꯗ ꯄꯨꯈꯠꯄ ꯅꯪꯗ ꯈꯨꯗꯛꯇ ꯇꯣꯝꯕꯤꯒꯤ ꯑꯔꯣꯏꯕ ꯃꯤꯀꯨꯞ ꯑꯣꯏꯔꯝꯈꯤ꯫ ꯄꯥꯎꯗꯨ ꯇꯥꯕꯗ ꯏꯂꯤꯖꯥꯒꯤ ꯃꯃꯥ ꯃꯄꯥ ꯑꯃꯗꯤ ꯏꯂꯤꯖꯥꯒꯤ ꯃꯌꯥꯝꯕ ꯔꯤꯁꯤ ꯄ꯭ꯔꯦꯝ ꯅꯅꯥꯎꯕ ꯍꯣꯏꯗ ꯂꯥꯛꯏ꯫ ꯃꯌꯥꯝꯗꯨ ꯇꯣꯝꯕꯤꯒꯤ ꯃꯊꯧ ꯃꯉꯝ ꯄꯥꯡꯊꯣꯛꯅꯕ ꯁꯦꯝ ꯁꯥꯟꯅꯔꯤ꯫ ꯑꯆꯧꯕꯗꯨ ꯐꯤ ꯑꯉꯧꯕꯅ ꯀꯨꯞꯂꯤꯕ ꯃꯃꯥꯒꯤ ꯅꯥꯛꯇ ꯐꯝꯂꯒ ꯀꯞꯂꯤ꯫ ꯏꯂꯤꯖꯥ ꯑꯆꯧꯕꯒꯤ ꯃꯇꯧꯗꯨ ꯎꯕꯗ ꯑꯆꯧꯕꯒꯤ ꯅꯥꯛꯇ ꯆꯪꯂꯒ ꯏꯂꯤꯖꯥꯁꯨ ꯀꯞꯂꯤ꯫ ꯑꯆꯧꯕ ꯅꯅꯥꯎꯕꯒꯤ ꯅꯥꯛꯇ ꯆꯪꯂꯒ, ꯑꯆꯧꯕ, ꯅꯅꯥꯎ, ꯃꯃꯥꯁꯦ ꯈꯥꯝꯃꯣ꯫ ꯅꯅꯥꯎ, ꯃꯃꯥꯁꯦ ꯑꯝꯇ ꯀꯧꯋꯣ꯫ ꯃꯈꯥ ꯇꯥꯅ ꯀꯞꯂꯒ, ꯅꯅꯥꯎ, ꯁꯦ ꯃꯃꯥꯁꯦ ꯑꯝꯇ ꯀꯧꯋꯣꯕ꯫ ꯅꯪ ꯏꯃꯥꯕꯨ ꯅꯨꯡꯁꯤꯗ꯭ꯔꯕꯣ? ꯅꯪꯅ ꯀꯧꯔꯗꯤ ꯃꯃꯥꯁꯦ ꯁꯣꯏꯗꯅ ꯃꯤꯠ ꯄꯥꯡꯂꯛꯀꯅꯤꯌꯦ꯫ ꯅꯅꯥꯎ, ꯃꯃꯥꯁꯦ ꯀꯧꯔꯒ ꯑꯝꯇ ꯍꯧꯗꯣꯛꯑꯣ ꯍꯥꯏꯕꯅꯦ ꯅꯥꯎ꯫ ꯅꯅꯥꯎꯕ ꯀꯞꯁꯨ ꯀꯞꯇꯦ꯫ ꯃꯃꯤꯠꯇꯨ ꯉꯥꯡꯁꯪ ꯉꯥꯡꯕ ꯃꯈꯩ ꯑꯉꯧꯕ ꯐꯤꯅ ꯀꯨꯞꯇꯨꯅ ꯊꯝꯂꯤꯕ ꯃꯃꯥꯗ ꯃꯨꯟꯅ ꯌꯦꯡꯂꯒ ꯍꯥꯏꯔꯛꯏ, ꯇꯥꯆꯧ, ꯃꯃꯥꯁꯦ ꯌꯥꯝꯅ ꯐꯠꯇꯦ꯫ ꯑꯩꯅ ꯀꯧꯕꯁꯨ ꯈꯨꯝꯗꯤꯌꯦ꯫ ꯇꯥꯆꯧ, ꯃꯃꯥꯁꯦ ꯏꯆꯤꯜ ꯏꯅꯥꯎꯒꯤ ꯈꯟꯕꯗ ꯌꯥꯝꯅ ꯋꯥꯖꯕꯅꯦ꯫ ꯇꯥꯆꯧ, ꯃꯃꯥꯁꯦ ꯌꯥꯝꯅ ꯐꯠꯇꯦ꯫ ꯅꯅꯥꯎꯕ ꯍꯤꯛ ꯀꯞꯂꯛꯏ꯫ ꯏꯂꯤꯖꯥꯒꯤ ꯃꯃꯥ ꯊꯣꯏꯕꯤꯅ ꯑꯆꯧꯕꯒ ꯅꯅꯥꯎꯕꯒꯗ ꯀꯣꯜꯂꯒ ꯀꯞꯂꯤ꯫ ꯊꯣꯏꯕꯤ, ꯏꯆꯥ ꯑꯅꯤꯒꯤ ꯅꯃꯥ ꯑꯩꯅ ꯂꯩꯁꯤꯗꯤ꯫ ꯑꯁꯤꯕ ꯄꯨꯊꯣꯛꯅꯕ ꯄꯨꯡ ꯏꯁꯩ ꯍꯧꯔꯛꯏ꯫ ꯀꯞꯂꯝꯕꯗꯒꯤ ꯅꯅꯥꯎ ꯄꯥꯈꯠꯅ ꯍꯧꯒꯠꯂꯛꯏ꯫ ꯀꯞꯂꯒ ꯈꯣꯟꯖꯦꯜ ꯈꯔ ꯋꯥꯡꯅ, ꯇꯥꯆꯧ, ꯃꯃꯥꯁꯦ ꯄꯨꯈꯤꯗꯧꯔꯦ ꯇꯥꯆꯧ꯫ ꯅꯪ ꯑꯝꯇ ꯈꯥꯝꯃꯣ ꯇꯥꯆꯧ꯫ ꯅꯅꯥꯎꯕ ꯀꯞꯂꯤꯕ ꯃꯌꯥꯝꯕꯒꯤ ꯃꯁꯥꯗꯨ ꯄꯥꯏꯔꯒ ꯑꯃꯨꯛꯁꯨ ꯅꯣꯝꯃꯤ꯫ ꯑꯆꯧꯕ ꯅꯅꯥꯎꯕꯨ ꯐꯥꯖꯤꯜꯂꯒ ꯆꯦꯠꯅ ꯀꯣꯟꯗꯨꯅ ꯀꯞꯂꯤ꯫ ꯅꯅꯥꯎꯕ ꯀꯞꯇꯨꯅ ꯃꯃꯥꯕꯨ ꯄꯨꯈꯤꯕ ꯃꯥꯏꯀꯩꯗꯨ ꯇꯝꯅ ꯆꯦꯜꯂꯛꯏ꯫ ꯀꯅꯥꯒꯨꯝꯕ ꯑꯃꯅ ꯅꯅꯥꯎꯕꯒꯤ ꯃꯈꯨꯠꯇꯨ ꯄꯥꯏꯔꯒ ꯆꯤꯡꯁꯤꯜꯂꯒ ꯅꯅꯥꯎꯕꯨ ꯃꯊꯥꯗ ꯆꯦꯠꯅ ꯀꯣꯟꯁꯤꯜꯂꯤ꯫ ꯃꯃꯥꯕꯨ ꯄꯨꯈꯤꯕ ꯃꯥꯏꯀꯩꯗꯨ ꯇꯝꯅ ꯆꯦꯜꯂꯛꯄꯗꯨꯗ ꯃꯤꯅ ꯂꯥꯛꯆꯕꯗ ꯌꯥꯗꯕ, ꯒ꯭ꯌꯥꯟ ꯇꯥꯕꯗꯒꯤ ꯀꯞꯄ ꯃꯁꯛ ꯐꯥꯎꯕ ꯈꯪꯖꯔꯛꯇ꯭ꯔꯤꯕ, ꯐꯤꯡꯒꯟꯕ, ꯁꯥꯎꯒꯟꯕꯇꯅ ꯂꯩꯇꯦꯡ ꯑꯣꯏꯔꯤꯕ ꯔꯤꯁꯤ ꯄ꯭ꯔꯦꯝ ꯉꯁꯤꯗꯤ ꯃꯥꯏꯀꯩ ꯈꯪꯗꯅ ꯍꯣꯝꯂꯛꯄ ꯊꯤꯡꯕ ꯉꯝꯗꯕ ꯅꯣꯡꯂꯩ ꯑꯃꯒꯨꯝ ꯉꯁꯤꯗꯤ ꯔꯤꯁꯤ ꯄ꯭ꯔꯦꯝ ꯅꯅꯥꯎꯕꯒꯤ ꯀꯔꯤ ꯃꯌꯥꯏꯕꯨ ꯆꯦꯟꯕꯅꯅꯣ ꯈꯪꯗꯦ ꯔꯤꯁꯤ ꯀꯞꯄ ꯈꯥꯡꯕꯒꯤ ꯈꯣꯟꯖꯦꯜꯗꯨ ꯐꯥꯏꯔꯞ ꯇꯧꯅ ꯅꯅꯥꯎꯕꯕꯨ ꯃꯊꯥꯗ ꯀꯣꯟꯁꯤꯜꯂꯒ ꯊꯦꯝꯗꯨꯅ ꯍꯥꯏꯔꯛꯏ, ꯗꯗꯥ ꯍꯣꯏ ꯃꯌꯥꯝ ꯂꯩꯔꯤꯁꯤꯗꯤ ꯅꯥꯎꯕ꯫ ꯗꯗꯥ ꯍꯣꯏ ꯃꯌꯥꯝ ꯂꯩꯔꯤꯁꯤꯗꯤ ꯅꯥꯎꯕ꯫ ꯅꯅꯥꯎꯕ
ꯔꯤꯁꯤꯕꯨ ꯏꯟꯊꯣꯛꯇꯨꯅ ꯆꯦꯟꯈꯤ ꯅꯅꯥꯎꯕꯅ ꯆꯦꯟꯈꯤꯕ ꯃꯥꯏꯀꯩꯗꯨ ꯌꯦꯡꯂꯨꯕꯗ ꯑꯊꯣꯏ ꯊꯣꯡꯒꯥꯜꯗꯒꯤ ꯆꯪꯂꯛꯏ ꯑꯊꯣꯏ ꯏꯂꯤꯖꯥꯒꯤ ꯃꯃꯥ ꯑꯃꯗꯤ ꯏꯂꯤꯖꯥꯒꯤ ꯃꯄꯥ ꯑꯃꯁꯨꯡ ꯔꯤꯁꯤꯄ꯭ꯔꯦꯝꯗ ꯉꯛꯅ ꯌꯦꯡꯂꯛꯏ ꯅꯅꯥꯎꯕ ꯑꯊꯣꯏꯒꯤ ꯃꯅꯥꯛꯇ ꯆꯦꯟꯁꯤꯜꯂꯒ ꯀꯞꯂꯒ ꯅꯅꯥꯎꯕ ꯗꯥꯊꯣꯏ ꯑꯩꯈꯣꯏ ꯃꯃꯥꯁꯦ ꯅꯪ ꯑꯝꯇ ꯈꯥꯝꯕꯤꯌꯣ ꯑꯩ ꯃꯃꯥꯕꯨ ꯑꯃꯨꯛꯇꯪ ꯌꯦꯡꯖꯍꯧꯒꯦꯕ ꯗꯥꯊꯣꯏ ꯅꯪ ꯑꯩꯈꯣꯏ ꯃꯃꯥꯕꯨ ꯑꯃꯨꯛꯇꯪꯗꯤ ꯈꯥꯝꯕꯤꯌꯣꯕ ꯑꯩ ꯏꯃꯥꯒꯤ ꯃꯁꯛ ꯑꯃꯨꯛꯇꯗꯤ ꯌꯦꯡꯖꯍꯧꯒꯦꯕ ꯗꯥꯊꯣꯏ ꯑꯁꯨꯝꯅ ꯑꯆꯧꯕꯗꯨ ꯊꯋꯥꯏ ꯌꯥꯎꯗ꯭ꯔꯕ ꯃꯃꯥꯕꯨ ꯃꯩ ꯆꯨꯒꯦ ꯇꯧꯏ ꯑꯁꯨꯝꯅ ꯇꯣꯝꯕꯤꯒꯤ ꯃꯊꯧ ꯃꯉꯝ ꯄꯥꯡꯊꯣꯛꯅꯕ ꯄꯣꯠ ꯆꯩ ꯄꯨꯊꯣꯛꯇꯨꯅ ꯄꯨꯂꯞ ꯂꯥꯡꯃꯤꯟꯅꯩ ꯑꯊꯣꯏ ꯑꯃꯗꯤ ꯑꯊꯣꯏꯒꯤ ꯃꯔꯨꯞ ꯔꯤꯁꯤꯄ꯭ꯔꯦꯝꯒꯤ ꯃꯌꯥꯏꯗ ꯀꯞꯇꯨꯅ ꯂꯩꯔꯤꯕ ꯅꯅꯥꯎꯕ ꯊꯋꯥꯏ ꯌꯥꯎꯗ꯭ꯔꯕ ꯃꯃꯥꯒꯤ ꯃꯅꯥꯛꯇ ꯆꯦꯟꯁꯤꯟꯗꯨꯅ ꯑꯗꯨꯕꯨ ꯑꯊꯣꯏ ꯑꯃꯗꯤ ꯔꯤꯁꯤꯄ꯭ꯔꯦꯝꯅ ꯐꯥꯔꯝꯃꯤ ꯅꯅꯥꯎꯕ ꯇꯥꯆꯧ ꯃꯃꯥꯗ ꯃꯩ ꯆꯨꯒꯅꯨ ꯇꯥꯆꯧ ꯃꯃꯥꯗ ꯑꯗꯨꯃꯥꯏꯅ ꯇꯧꯒꯅꯨꯕ ꯇꯥꯆꯧ ꯂꯩꯃꯥꯏꯗ ꯒ꯭ꯌꯥꯟ ꯃꯥꯡꯅ ꯇꯥꯔꯛꯏ ꯑꯁꯨꯝꯅ ꯇꯣꯝꯕꯤꯒꯤ ꯁꯪꯁꯀꯥꯔ ꯂꯣꯏꯁꯤꯟꯈꯤ ꯏꯂꯤꯖꯥꯒꯤ ꯃꯄꯥ ꯗꯃꯦꯅ ꯑꯆꯧꯕ ꯕꯕꯥꯍꯣꯏ ꯑꯃꯨꯛ ꯍꯟꯅꯕ ꯇꯧꯔꯒꯦ ꯅꯣꯏ ꯅꯇꯣꯝꯇ ꯂꯩꯕ ꯅꯨꯡꯉꯥꯏꯔꯔꯣꯏ ꯅꯣꯏ ꯇꯥꯃꯣꯁꯦ ꯁꯣꯔꯥꯠ ꯌꯧꯗ꯭ꯔꯤ ꯐꯥꯎꯕ ꯌꯨꯝꯁꯤꯗ ꯂꯩꯖꯔꯁꯅꯨ ꯍꯦꯟꯖꯤꯟꯅꯁꯨ ꯈꯟꯖꯤꯜꯂꯨꯔꯅꯨꯗ ꯑꯩꯈꯣꯏ ꯂꯣꯏꯅ ꯁꯤꯒꯗꯕ ꯉꯥꯛꯇꯅꯤ ꯑꯗꯨꯕꯨ ꯑꯍꯥꯟ ꯑꯀꯣꯟ ꯍꯥꯏꯕꯗꯣ ꯑꯗꯨ ꯈꯛꯀꯤꯅꯤ ꯃꯤꯑꯣꯏꯕ ꯈꯨꯗꯤꯡꯃꯛꯁꯦ ꯑꯁꯤꯕ ꯃꯥꯒꯤ ꯂꯃꯟ ꯇꯣꯟꯁꯤꯟꯗꯨꯅ ꯂꯩꯔꯤꯕ ꯉꯥꯛꯇꯅꯤꯅꯦ ꯑꯗꯨꯗꯤ ꯏꯄꯥ ꯍꯌꯦꯡꯁꯦ ꯑꯃꯨꯛ ꯂꯥꯛꯂꯒꯦꯀꯣ ꯔꯤꯁꯤꯄ꯭ꯔꯦꯝ ꯃꯄꯥꯒꯤ ꯋꯥꯗꯨ ꯇꯥꯕꯗ ꯍꯩꯗꯤ ꯍꯩꯅꯔꯣꯏꯗꯧꯔꯤꯗ ꯔꯤꯁꯤꯄ꯭ꯔꯦꯝꯅ ꯄꯥꯕꯨꯡ ꯁꯣꯔꯥꯠꯁꯦ ꯑꯩ ꯁꯣꯔꯥꯠ ꯐꯥꯎꯕ ꯌꯥꯎꯔꯣꯏꯌꯦ ꯊꯕꯛꯁꯨ ꯁꯨꯇꯤ ꯂꯧꯗꯤꯌꯦ ꯑꯆꯧꯕ ꯄꯥꯕꯨꯡ ꯇꯥꯃꯣ ꯊꯕꯛ ꯂꯩꯔꯗꯤ ꯍꯜꯂꯁꯅꯨꯗ ꯑꯩꯒ ꯅꯅꯥꯎꯒ ꯀꯩꯁꯨꯝ ꯀꯤꯔꯣꯏꯌꯦ ꯔꯤꯁꯤꯄ꯭ꯔꯦꯝ ꯏꯇꯥꯎ ꯅꯪꯒꯤ ꯒꯥꯔꯤꯁꯦ ꯊꯅꯝꯃꯣ ꯕꯕꯥꯍꯣꯏꯒ ꯄꯨꯂꯞ ꯍꯟꯈ꯭ꯔꯣ ꯑꯩ ꯍꯌꯦꯡ ꯊꯕꯛ ꯆꯠꯇꯕ ꯌꯥꯔꯣꯏꯌꯦ ꯍꯌꯦꯡ ꯊꯕꯛ ꯍꯥꯏꯒꯠꯂꯛꯄꯗ ꯄꯨꯔꯛꯑꯒꯦ ꯑꯊꯣꯏ ꯍꯣꯏ ꯚꯥꯏ ꯑꯗꯣ ꯑꯁ꯭ꯋꯥꯏꯐꯥꯎꯗ ꯊꯤꯜꯂꯨ ꯂꯥꯛꯑꯣꯗꯅ ꯏꯂꯤꯖꯥ ꯑꯆꯧꯕꯗ ꯌꯦꯡꯂꯒ ꯅꯨꯡꯉꯥꯏꯇꯅ ꯆꯠꯂꯨꯈꯤꯒꯦꯀꯣ ꯍꯌꯦꯡ ꯕꯕꯥꯒ ꯑꯃꯨꯛ ꯂꯥꯛꯑꯒꯦ ꯑꯆꯧꯕ ꯐꯖꯅ ꯆꯠꯂꯨꯀꯣ ꯗꯃꯦꯟ ꯏꯄꯥ ꯍꯣꯏꯁꯨ ꯑꯃꯨꯛ ꯆꯠꯂꯨꯈꯤꯒꯦ ꯅꯅꯥꯎꯗꯨ ꯃꯊꯟꯗ ꯍꯤꯞꯄꯧꯔꯤꯗꯨ ꯀꯨꯞꯅ ꯁꯦꯟꯅꯧꯀꯣ ꯑꯆꯧꯕ ꯔꯤꯁꯤꯄ꯭ꯔꯦꯝ ꯃꯃꯥ ꯍꯣꯏꯕꯨ ꯊꯤꯟꯗꯣꯛꯄ ꯊꯣꯔꯛꯏ ꯑꯊꯣꯏꯅ ꯔꯤꯁꯤꯄ꯭ꯔꯦꯝꯒꯤ ꯈꯨꯗꯥꯡꯗꯨ ꯄꯥꯏꯔꯒ ꯃꯅꯤꯡꯗ ꯂꯩꯊꯍꯧꯗꯨꯅ ꯉꯛꯅ ꯍꯪꯂꯛꯏ ꯚꯥꯏ ꯀꯃꯥꯏꯅꯅꯣ ꯏꯃꯥ ꯕꯕꯥ ꯅꯣꯏ ꯄꯨꯂꯞ ꯍꯥꯟꯅ ꯍꯧꯅꯔꯒ ꯂꯥꯛꯑꯝꯃꯤꯁꯤꯕꯣ ꯅꯠꯇꯦ ꯅꯣꯏ ꯍꯥꯟꯅꯒ ꯈꯪꯅꯕꯔꯣꯃꯦ ꯔꯤꯁꯤꯄ꯭ꯔꯦꯝ ꯏꯇꯥꯎ ꯅꯅꯥꯎꯕꯒꯤ ꯃꯌꯥꯝꯕꯒ ꯑꯩꯈꯣꯏ ꯏꯕꯦꯝꯃꯒ ꯈꯪꯅꯕ ꯑꯣꯏꯔ ꯃꯥꯜꯂꯦ ꯑꯗꯨꯗ ꯑꯩꯈꯣꯏ ꯏꯕꯦꯝꯃꯅ ꯄꯥꯎꯗꯨ ꯇꯥꯕꯗ ꯅꯨꯡꯉꯥꯏꯇꯕ ꯎꯪꯂꯒ ꯂꯩꯕꯗꯨꯗ ꯑꯩꯈꯣই ꯄꯨꯂꯞ ꯂꯥꯛꯏꯁꯤꯅꯤ ꯑꯩꯁꯨ ꯒ꯭ꯌꯥꯟ ꯇꯥꯗꯦ ꯑꯊꯣꯏ ꯅꯣꯛꯂꯒ ꯍꯣꯏ ꯑꯗꯣ ꯏꯇꯥꯎ ꯑꯩꯈꯣꯏ ꯑꯉꯥꯡꯗꯣ ꯍꯣꯔꯦꯟ ꯀꯥꯔꯟ ꯇꯧꯒꯅꯨꯀꯣ ꯀꯨꯞꯅ ꯁꯦꯟꯅꯧ ꯔꯤꯁꯤ ꯃꯇꯤꯟ ꯁꯤꯠꯇꯣꯛꯑꯒ ꯇꯥꯕꯗ ꯋꯥꯔꯦꯀꯣ ꯆꯠꯂꯧꯔꯣ ꯑꯁꯥꯏꯗ ꯅꯪ ꯀꯌꯥꯝ ꯀꯨꯏꯅ ꯂꯩꯈꯤꯗꯧꯔꯦ ꯑꯩꯕꯨ ꯋꯥꯗꯨ ꯇꯥꯕꯗ ꯄꯨꯛꯀꯥꯁꯦ ꯃꯊꯛ ꯃꯈꯥ ꯑꯣꯟꯒꯗꯧꯔꯦ ꯑꯊꯣꯏ ꯍꯣꯏ ꯐꯔꯦꯁꯦ ꯑꯩꯈꯣꯏ ꯆꯠꯂꯨꯈꯤꯒꯦꯀꯣ ꯅꯨꯃꯤꯗꯥꯡ ꯌꯧꯁꯤꯜꯂꯛꯏ ꯅꯅꯥꯎꯕꯗꯤ ꯃꯁꯥ ꯉꯝꯗꯗꯨꯅ ꯐꯕꯨꯡꯗ ꯍꯤꯞꯂꯤ ꯑꯆꯧꯕ ꯇꯥꯃꯣ ꯑꯩꯈꯣꯏ ꯌꯨꯝꯁꯦ ꯍꯩꯗꯤ ꯍꯩꯅꯔꯝꯃꯔꯣꯏ ꯔꯤꯁꯤꯄ꯭ꯔꯦꯝ ꯀꯩꯁꯨꯝ ꯈꯟꯗꯦꯗ ꯑꯆꯧꯕ ꯅꯪ ꯄꯣꯊꯥꯖꯔꯨꯔ ꯆꯠꯂꯣ ꯋꯥꯔꯝꯂꯅꯤ ꯑꯆꯧꯕ ꯇꯥꯃꯣ ꯑꯩ ꯃꯈꯥꯁꯤꯗ ꯑꯗꯨꯝ ꯊꯥꯔꯒ ꯇꯨꯝꯂꯒꯦ ꯇꯥꯃꯣꯗꯤ ꯅꯅꯥꯎꯒ ꯐꯕꯨꯡꯗ ꯍꯤꯞꯃꯤꯟꯅꯔꯣ
Rishi Prem mapunsida mi ani suna tuminadriba mini. Rishi Prem na yare nang nanausiga tumo masa sunungaitaba male ai makhada adum tumlage achauba tamo nungaiteda nong phadok lakpada tharaga tumhanba haibado. Rishi Prem hoi fare adudi nang su potharo. Rishi nanauba gi nakanda hiptharai adubu phabung onabanara yumdunara tumthaba pak yaramde nanaubadi kanna nakhoi. Rishi Prem murum solaga masi angangsi pana marum mapariba masasiga masakasiga nakhokta nakazu tawri aina marum masumda tumbaga yadabane khuningsine ek thinjindana ba. Rishi nanaubada maning onsilambadu mai onsilai nanaubasu asom olambadagi Rishi romda onsilai aduga Rishi da kolai. Rishi khangpre khangi masadusu mina thenglakpa duda hainajade shauningbana nanaubada yenglai. Tumtak tawba khadang khara haigatlaga tabaraba chimbal mathak khitang kakhatlakpada nushiraba sikningba fauna paliba naton aduga sumthangumna kontak tawba pisum nakanda yenglubadana khajai mayagi sambru asukki mati mipum khudingna asigumba nanaubagi sakpamdi Rishi Prem bunataba Rishi Prem gumba chathiraba chama da pusinduna yenglasu mifam hongningdaba maongni. Rishi mamit kupta khai nanauba bu yengi nanaubadu Rishi gi nakta kharaga naksilaga Rishi da china kolai. Rishi mamitu lauthoklaga sor holi fawba kauri makhai nushina Rishi kari laina bu puri bazano masa fawba gyan tajade nanaubagi makoktu haife thangatlaga Rishi gi pambomda mon khangan bidi aduga Rishi shu nanauba bu chena konsinduna tumthakirami asumna nongalami asumna nongdingalai. Nanauba mamitu uiri koliba makhutuda nomlaga tamocho tacho hogalo base tacho hogalo haibane thengkhreba. Nanauba mamitu noiraga pangthorakpadadi khangpre khangna ima